wakok lon thulen salai amai lon pukok puya hung sitapa hung hai ha he khoyum lining thau atinga koloi sitapapu khulumna ijake huchikti tathi pikano ye chatpa lon ki wapu haijake haichak hachak konchak langchak chak mari asiki wapu sitapa mapu ipung loinapa mapuna nungpung wakhantaki nungpung wakhantaki malem laisapu inungpungtaki phakkatta chingkhattuna thangkalakpa matamda nungpung wakhantagi thokhiba wakok lon thilen salai amai lon pukok puyana khakpa leitana amati chak mari asiki mathakta oingamkhiba amati chak mari asigi manungta oingamlakpa kayaki marampu apoi nana macha maichauna wari lipiyo haina laipak miyamki ningthauna maichau mariki amati apoi nana machaki mafamta wakatchaye apoi nana maichauna wari liye chakpa lam macha maichauna lai ki chai thapiye atukka maichau ahumchu tapiyo amati luwang cham macha maichau aniti wahingpam macha maichau ahumti chingkangpam macha maichau ahum asi yauna kanglei yonta pungmei yonta menta sangkuplei makhongta phampan langlingaida wakok lon amadi wahau lon anidi inung lon khunung lon asi khaipikki wapu mangang salai iki nga sapa ningthauki wari likhunpu apoinana maichauna maichau marine leipak miyamne asi khibiki mafamda hairakli ningthawo nabuk pina nakong thanna tawo hailapane tengpangpagi mapu ibungo loinapa apakpana talang oina leiringai tengpangpa amaki mawongpu leptalingai mai ising nungsit numit thawai michak amam angan khaitingai punamakna leitingaida mathanna
ꯑꯣꯟꯅ ꯇꯂꯪ ꯃꯥꯂꯪ ꯑꯣꯏꯅ ꯁꯥꯏꯑꯣꯟꯗꯨꯅ ꯂꯩꯔꯤꯉꯩꯗ ꯇꯂꯪ ꯑꯇꯤꯉꯥꯄꯨ ꯏꯄꯨꯡ ꯂꯣꯏꯅꯕ ꯑꯄꯛꯄꯅ ꯇꯂꯪ ꯃꯥꯂꯪꯅ ꯏꯝ ꯑꯣꯏꯅ ꯍꯥꯏꯅ ꯍꯨꯝꯅ ꯑꯁꯨꯝꯅ ꯂꯩꯔꯤꯉꯩꯗ ꯃꯥꯂꯦꯝ ꯅꯣꯡꯊꯧ ꯃꯅꯨꯡ ꯑꯣꯏꯅꯅꯕ ꯁꯦꯝꯒꯦ ꯅꯤꯡꯂꯛꯂꯦ꯫ ꯑꯃꯅ ꯍꯥꯏꯔꯤꯕ ꯃꯄꯨꯅ ꯇꯂꯪ ꯃꯥꯂꯪ ꯑꯣꯏꯅ ꯍꯥꯏꯅ ꯍꯨꯝꯅ ꯂꯩꯔꯤꯉꯩꯗ ꯃꯄꯨ ꯁꯤꯗꯕꯒꯤ ꯅꯨꯡꯄꯨꯡ ꯋꯥꯈꯟꯅ ꯏꯅꯨꯡꯄꯨꯡꯗ ꯂꯨꯞꯈꯤꯗꯨꯅ ꯃꯥꯂꯦꯝ ꯂꯩꯁꯥꯕꯨ ꯐꯨꯀꯠꯇ ꯆꯤꯡꯈꯠꯇꯨꯅ ꯊꯥꯡꯒꯠꯂꯛꯄ ꯃꯇꯝꯗ ꯏꯅꯨꯡꯄꯨꯡꯒꯤ ꯁꯥꯏꯑꯣꯟꯅ ꯀꯥꯝꯄꯤ ꯂꯥꯏꯆꯥ ꯃꯥꯂꯪꯕ ꯆꯣꯡꯊꯣꯔꯛꯑꯦꯕ꯫ ꯃꯥꯂꯦꯝ ꯅꯣꯡꯊꯧ ꯏꯌꯦꯛ ꯃꯑꯣꯡ ꯂꯦꯞꯈꯂꯦ꯫ ꯃꯥꯂꯦꯝ ꯅꯣꯡꯊꯧ ꯑꯅꯤꯅ ꯎꯌꯨꯡꯆꯩ ꯑꯣꯏꯅ ꯂꯦꯞꯈꯂꯦ꯫ ꯎꯌꯨꯡꯆꯩ ꯃꯅꯨꯡꯗ ꯇꯥꯏꯅꯕ ꯃꯂꯪꯗ ꯀꯥꯝꯄꯤ ꯂꯥꯏꯆꯥ ꯃꯥꯂꯪꯕ ꯆꯥꯏꯅꯔꯦ꯫ ꯃꯩ ꯏꯁꯤꯡ ꯅꯨꯡꯁꯤꯠ ꯑꯁꯨꯝ ꯑꯣꯏ ꯃꯩ ꯏꯁꯤꯡ ꯅꯨꯡꯁꯤꯠ ꯑꯁꯨꯝ ꯑꯣꯏꯕ ꯃꯑꯣꯡꯕꯨ ꯏꯄꯨꯡꯉꯣꯅ ꯑꯣꯟꯅ ꯁꯥꯏꯑꯣꯟꯂꯦ꯫ ꯑꯃꯅ ꯂꯩꯕ ꯃꯂꯝꯅ ꯏꯅꯨꯡꯂꯣꯟꯅ ꯀꯥꯝꯄꯤ ꯍꯥꯏꯅ ꯀꯧꯈꯔꯦ꯫ ꯈꯨꯅꯨꯡꯂꯣꯟꯅ ꯃꯩ ꯍꯥꯏꯅ ꯍꯥꯏꯈꯔꯦ꯫ ꯑꯅꯤꯗꯤ ꯏꯅꯨꯡꯂꯣꯟꯅ ꯂꯥꯏꯆꯥ ꯍꯥꯏꯅ ꯀꯧꯈꯂꯦ꯫ ꯈꯨꯅꯨꯡꯂꯣꯟꯅ ꯏꯁꯤꯡ ꯍꯥꯏꯅ ꯍꯥꯏꯈꯔꯦ꯫ ꯑꯍꯨꯝꯗꯤ ꯏꯅꯨꯡꯂꯣꯟꯅ ꯃꯥꯂꯪꯕ ꯍꯥꯏꯅ ꯀꯧꯈꯔꯦ꯫ ꯈꯨꯅꯨꯡꯂꯣꯟꯅ ꯃꯥꯂꯪꯕ ꯍꯥꯏꯅ ꯀꯧꯈꯔꯦ꯫ ꯈꯨꯅꯨꯡꯂꯣꯟꯅ ꯅꯨꯡꯁꯤꯠ ꯍꯥꯏꯅ ꯍꯥꯏꯈꯔꯦ꯫ ꯃꯔꯤꯗꯤ ꯏꯅꯨꯡꯂꯣꯟꯅ ꯃꯥꯂꯦꯝ ꯍꯥꯏꯅ ꯀꯧꯈꯔꯦ꯫ ꯈꯨꯅꯨꯡꯂꯣꯟꯅ ꯂꯩꯄꯥꯛ ꯍꯥꯏꯅ ꯍꯥꯏꯈꯔꯦ꯫ ꯃꯉꯥꯗꯤ ꯏꯅꯨꯡꯂꯣꯟꯅ ꯅꯣꯡꯊꯧ ꯍꯥꯏꯅ ꯀꯧꯈꯔꯦ꯫ ꯈꯨꯅꯨꯡꯂꯣꯟꯅ ꯑꯇꯤꯉꯥ ꯍꯥꯏꯅ ꯍꯥꯏꯈꯔꯦ꯫ ꯇꯔꯨꯛꯇꯤ ꯏꯅꯨꯡꯂꯣꯟꯅ ꯀꯣꯏꯂꯧ ꯍꯥꯏꯅ ꯀꯧꯈꯔꯦ꯫ ꯈꯨꯅꯨꯡꯂꯣꯟꯅ ꯅꯨꯃꯤꯠ ꯍꯥꯏꯅ ꯀꯧꯈꯔꯦ꯫ ꯇꯔꯦꯠꯇꯤ ꯏꯅꯨꯡꯂꯣꯟꯅ ꯏꯍꯤꯂꯦꯟ ꯍꯥꯏꯅ ꯀꯧꯈꯔꯦ꯫ ꯈꯨꯅꯨꯡꯂꯣꯟꯅ ꯊꯥꯖ ꯍꯥꯏꯅ ꯍꯥꯏꯈꯔꯦ꯫ ꯅꯤꯄꯥꯟꯗꯤ ꯏꯅꯨꯡꯂꯣꯟꯅ ꯊꯋꯥꯏꯃꯤꯆꯥꯛ ꯑꯄꯛꯄ ꯍꯥꯏꯅ ꯀꯧꯈꯔꯦ꯫ ꯊꯋꯥꯏꯃꯤꯆꯥꯛ ꯊꯋꯥꯏꯃꯤꯆꯥꯛ ꯑꯄꯛꯄ ꯍꯥꯏꯅ ꯀꯧꯈꯔꯦ꯫ ꯊꯋꯥꯏꯃꯤꯆꯥꯛ ꯑꯄꯛꯄ ꯍꯥꯏꯅ ꯀꯧꯈꯔꯦ꯫ ꯈꯨꯅꯨꯡꯂꯣꯟꯅ ꯊꯋꯥꯏꯃꯤꯆꯥꯛ ꯄꯤ꯫ ꯃꯂꯤꯛ ꯅꯤꯡꯊꯧ ꯁꯤꯗꯕ ꯍꯥꯏꯈꯔꯦ꯫ ꯃꯥꯄꯟꯗꯤ ꯏꯅꯨꯡꯂꯣꯟꯅ ꯁꯖꯤꯛꯅꯨꯡ ꯍꯥꯏꯅ ꯀꯧꯈꯔꯦ꯫ ꯈꯨꯅꯨꯡꯂꯣꯟꯅ ꯁꯖꯤꯛ ꯍꯥꯏꯅ
ꯍꯥꯏꯈ꯭ꯔꯦ ꯇꯔꯥꯗꯤ ꯏꯅꯨꯡ ꯂꯣꯟꯅ ꯊꯄꯥꯂꯣꯟ ꯍꯥꯏꯅ ꯀꯧꯈ꯭ꯔꯦ ꯈꯨꯅꯨꯡꯂꯣꯟꯅ ꯊꯄꯥ ꯍꯥꯏꯅ ꯍꯥꯏꯈ꯭ꯔꯦ ꯇꯔꯥꯃꯥꯊꯣꯏꯗꯤ ꯏꯅꯨꯡ ꯂꯣꯟꯅ ꯈꯦꯝꯆꯣꯡ ꯍꯥꯏꯅ ꯀꯧꯈ꯭ꯔꯦ ꯈꯨꯅꯨꯡꯂꯣꯟꯅ ꯅꯨꯄꯤ ꯍꯥꯏꯅ ꯍꯥꯏꯈ꯭ꯔꯦ ꯇꯔꯥꯒ ꯅꯤꯊꯣꯏꯗꯤ ꯏꯅꯨꯡ ꯂꯣꯟꯅ ꯁꯥꯆꯨꯡ ꯍꯥꯏꯅ ꯀꯧꯈ꯭ꯔꯦ ꯈꯨꯅꯨꯡ ꯂꯣꯟꯅ ꯇꯤꯟꯍꯩꯕ ꯍꯥꯏꯅ ꯍꯥꯏꯈ꯭ꯔꯦ ꯍꯨꯝꯗꯣꯏꯗꯤ ꯏꯅꯨꯡ ꯂꯣꯟꯅ ꯃꯣꯡꯀꯥ ꯍꯥꯏꯅ ꯀꯧꯈ꯭ꯔꯦ ꯈꯨꯅꯨꯡ ꯂꯣꯟꯅ ꯁꯥꯂꯪꯀꯥ ꯍꯥꯏꯅ ꯍꯥꯏꯈ꯭ꯔꯦ ꯇꯔꯥꯒ ꯃꯔꯤꯗꯤ ꯏꯅꯨꯡ ꯂꯣꯟꯅ ꯋꯣꯛꯄꯨꯂꯦꯟ ꯍꯥꯏꯅ ꯀꯧꯈ꯭ꯔꯦ ꯈꯨꯅꯨꯡ ꯂꯣꯟꯅ ꯇꯥꯎꯍꯨꯏꯂꯦꯟ ꯍꯥꯏꯅ ꯍꯥꯏꯈ꯭ꯔꯦ ꯇꯔꯥꯒ ꯃꯉꯥꯗꯤ ꯏꯅꯨꯡ ꯂꯣꯟꯅ ꯂꯩꯆꯤꯟ ꯍꯥꯏꯅ ꯀꯧꯈ꯭ꯔꯦ ꯈꯨꯅꯨꯡ ꯂꯣꯟꯅ ꯅꯣꯡꯐꯥꯏ ꯍꯥꯏꯅ ꯍꯥꯏꯈ꯭ꯔꯦ ꯇꯔꯥꯒ ꯇꯔꯨꯛꯇꯤ ꯈꯨꯅꯨꯡ ꯂꯣꯟ ꯆꯨꯝꯊꯥꯡ ꯍꯥꯏꯅ ꯍꯥꯏꯈ꯭ꯔꯦ ꯇꯔꯥꯒ ꯇꯔꯦꯠꯇꯤ ꯏꯅꯨꯡ ꯂꯣꯟ ꯊꯥꯅꯨꯡꯂꯣꯟꯅ ꯅꯣꯡꯊꯥꯡ ꯀꯨꯞꯄ ꯍꯥꯏꯅ ꯍꯥꯏꯈ꯭ꯔꯦ ꯇꯔꯥꯒ ꯅꯤꯄꯥꯟꯗꯤ ꯈꯨꯅꯨꯡ ꯂꯣꯟꯅ ꯅꯣꯡꯊꯧ ꯈꯣꯡꯄ ꯍꯥꯏꯅ ꯍꯥꯏꯈ꯭ꯔꯦ ꯇꯔꯥꯒ ꯃꯥꯄꯟꯗꯤ ꯑꯃ ꯍꯥꯏꯂꯤꯕ ꯏꯄꯨꯡ ꯂꯣꯏꯅꯕ ꯑꯄꯛꯄꯅ ꯊꯋꯥꯏꯃꯤꯆꯥꯛ ꯆꯩꯌꯣꯝ ꯇꯔꯦꯠ ꯃꯥꯕꯨ ꯏꯅꯨꯡ ꯂꯣꯟ ꯈꯨꯅꯨꯡ ꯂꯣꯟꯅ ꯆꯩꯌꯣꯟ ꯇꯔꯦꯠ ꯍꯥꯏꯅ ꯍꯥꯏꯈ꯭ꯔꯦ ꯑꯁꯨꯝ ꯑꯣꯏꯅꯕ ꯁꯥꯏꯑꯣꯟ ꯂꯥꯡꯑꯣꯟꯒꯤ ꯏꯌꯦꯛ ꯏꯅꯨꯡ ꯂꯣꯟ ꯈꯨꯅꯨꯡ ꯂꯣꯟ ꯑꯁꯤ ꯈꯩꯕꯤꯛꯇꯤ ꯏꯄꯨꯡ ꯂꯣꯏꯅꯕꯒ ꯑꯃꯠꯇꯅꯤ ꯈꯪꯕꯤꯌꯨ ꯑꯃ ꯍꯥꯏꯔꯤꯕ ꯁꯤꯗꯕ ꯃꯄꯨꯒꯤ ꯍꯨꯛꯁꯥꯡ ꯂꯥꯡꯄꯨꯝꯒꯤ ꯏꯄꯨꯡ ꯀꯌꯥꯇꯤ ꯂꯥꯏꯐꯝ ꯂꯥꯏꯃꯤꯡ ꯃꯐꯝꯅꯤ ꯂꯦꯞꯅ ꯈꯪꯕꯤꯌꯨ ꯑꯁꯤꯒꯤ ꯃꯇꯨꯡ ꯏꯟꯅ ꯂꯥꯏꯄꯨꯡꯊꯧ ꯃꯥꯄꯟꯒꯤ ꯏꯌꯦꯛ ꯄꯊꯥꯞ ꯀꯥꯏꯗꯅ ꯑꯃꯗꯤ ꯅꯣꯡꯄꯣꯛ ꯆꯤꯡꯈꯩ ꯑꯄꯥꯟꯕꯅꯤ ꯑꯅꯤꯗꯤ ꯑꯋꯥꯡꯄ ꯀꯧꯕꯂꯨꯅꯤ ꯑꯍꯨꯝꯗꯤ ꯊꯥꯡꯖꯤꯡ ꯀꯣꯏꯂꯦꯟ ꯂꯥꯏ ꯁꯤꯇꯕꯅꯤ ꯃꯔꯤꯗꯤ ꯈꯥꯅꯥ ꯆꯥꯎꯕ ꯋꯥꯡꯄꯨꯂꯦꯟ ꯂꯥꯏ ꯁꯤꯇꯕꯅꯤ ꯃꯉꯥꯗꯤ ꯏꯂꯥꯏ ꯄꯨꯂꯦꯟ ꯄꯨꯂꯤꯡ ꯂꯥꯏ ꯁꯤꯇꯕꯅꯤ ꯇꯔꯨꯛꯇꯤ ꯂꯥꯏꯅꯤꯡꯊꯧ ꯄꯥꯈꯪꯄꯅꯤ ꯇꯔꯦꯠꯇꯤ ꯁꯂꯥꯏꯂꯦꯟ ꯁꯤꯇꯕꯒ ꯇꯔꯦꯠꯅ ꯂꯥꯏꯄꯨꯡꯊꯧꯅꯤ ꯅꯤꯄꯥꯟꯗꯤ ꯀꯣꯟꯁꯦꯡ ꯇꯨꯂꯩ ꯁꯦꯡꯄ ꯁꯅꯥꯃꯍꯤꯅꯤ ꯃꯥꯄꯟꯗꯤ ꯃꯤ ꯈꯥꯔꯧꯄꯅꯤ ꯇꯔꯥꯗꯤ ꯀꯣꯟꯁꯤꯡ ꯇꯨꯛꯊꯄꯅꯤ ꯏꯄꯨꯡ ꯑꯊꯧꯕ ꯄꯥꯈꯪꯄꯅꯤ
ꯑꯁꯨꯝ ꯇꯧꯅ ꯑꯣꯏꯅꯄ ꯏꯄꯨꯡ ꯂꯣꯏꯅꯄ ꯑꯄꯛꯄꯅ ꯁꯥꯌꯣꯟ ꯄꯨꯊꯣꯛꯇꯨꯅ ꯃꯥꯂꯦꯝ ꯂꯩꯁꯥꯄꯨ ꯏꯅꯨꯡ ꯄꯨꯡꯇꯒꯤ ꯐꯨꯛꯀꯠ ꯆꯤꯡꯈꯠꯇꯨꯅ ꯊꯥꯡꯀꯠꯂꯛꯈꯤ ꯍꯥꯏꯕꯒꯤ ꯊꯥꯡꯆꯤꯡ ꯍꯥꯏꯅ ꯀꯧꯈꯠꯂꯤ꯫ ꯊꯥꯡꯀꯠꯂꯛꯏ ꯍꯥꯏꯗꯅ ꯊꯥꯡꯆꯤꯡ ꯍꯥꯏꯅ ꯀꯧꯈꯠꯂꯤ꯫ ꯑꯃꯗꯤ ꯃꯤ ꯈꯥꯂꯣꯄꯕꯨ ꯌꯦꯡꯇꯨꯅ ꯂꯥꯏꯅꯤꯡꯊꯧ ꯂꯥꯏꯂꯦꯝꯃ ꯑꯅꯤꯅ ꯁꯥꯃꯨ ꯃꯥꯌꯣꯛꯅꯅ ꯁꯅꯥ ꯐꯝꯄꯥꯜ ꯂꯥꯡꯇ ꯐꯝꯗꯨꯅ ꯍꯧꯂꯛꯄꯒꯤ ꯁꯥꯌꯣꯟꯒꯤ ꯃꯇꯨꯡ ꯏꯟꯅ ꯂꯥꯏꯃꯤꯡ ꯱꯸ ꯑꯁꯤꯅ ꯇꯤꯡꯄꯥꯡꯕꯒꯤ ꯀꯌꯥꯠ ꯂꯥꯏꯐꯝ ꯑꯃ ꯂꯦꯞꯈꯠꯂꯤ꯫ ꯇꯤꯡꯄꯥꯡꯕ ꯑꯃꯒꯤ ꯀꯌꯥꯠꯀꯤ ꯂꯥꯏꯃꯤꯡꯄꯨ ꯇꯥꯏꯕꯪꯄꯥꯟꯕ ꯑꯃꯒꯤ ꯀꯌꯥꯠꯇꯤ ꯈꯥꯅꯨꯡꯂꯣꯟꯒꯤ ꯏꯅꯨꯡ ꯏꯌꯦꯛ ꯈꯨꯅꯨꯡ ꯏꯌꯦꯛ ꯍꯥꯏꯅ ꯏꯌꯦꯛ ꯏꯄꯤ ꯂꯥꯏꯌꯦꯛ ꯑꯁꯤꯒꯤ ꯋꯥꯔꯤ ꯂꯤꯈꯨꯟꯕꯨ ꯈꯛꯂꯦ ꯈꯩꯂꯦ ꯂꯣꯝꯂꯦ꯫ ꯈꯥꯂꯧꯄꯒꯤ ꯃꯍꯥꯛꯊꯛ ꯂꯥꯏꯒꯤ ꯄꯪꯈꯩꯗꯤ ꯂꯣꯝꯂꯦ꯫ ꯑꯁꯨꯝꯅ ꯍꯥꯏꯗꯨꯅ ꯀꯣꯟꯁꯦꯡ ꯇꯨꯔꯩꯁꯦꯡꯄ ꯁꯅꯥꯃꯍꯤꯗ ꯋꯥꯒꯤ ꯃꯀꯣꯛ ꯋꯥꯀꯣꯛꯂꯦꯟ ꯋꯥꯍꯧꯂꯦꯟ ꯏꯅꯨꯡꯂꯣꯟ ꯈꯨꯅꯨꯡꯂꯣꯟ ꯑꯁꯤ ꯈꯩꯕꯤꯒꯤ ꯏꯌꯦꯛ ꯏꯄꯤꯕꯨ ꯂꯥꯏꯅꯤꯡꯊꯧ ꯁꯂꯥꯏꯂꯦꯟꯒꯤ ꯀꯣꯜꯂꯣꯏ ꯃꯌꯥꯊꯪꯕꯨ ꯍꯤꯛꯇꯣꯛꯄ ꯂꯩꯇꯅ ꯂꯩꯃꯂꯦꯟ ꯁꯤꯇꯕꯤꯅ ꯂꯩꯌꯦꯡꯇ ꯂꯩꯄꯤ ꯏꯌꯦꯛ ꯂꯩꯃ ꯂꯩꯌꯥꯏꯗ ꯂꯩꯄꯤ ꯂꯥꯏꯈꯨꯂꯦꯟꯄꯤ ꯂꯩꯇꯣꯟꯇ ꯂꯩꯄꯤ ꯂꯥꯏꯅꯧꯇꯥꯕꯤ ꯑꯍꯨꯝꯃꯛ ꯑꯁꯤ ꯁꯥꯌꯣꯟꯗꯨꯅ ꯃꯄꯥꯔꯤ ꯏꯕꯨꯡꯉꯣ ꯀꯣꯟꯁꯦꯡ ꯇꯨꯔꯩꯁꯦꯡꯄꯗ ꯄꯥꯎꯃꯦꯟꯇꯨꯅ ꯇꯥꯛꯄꯤꯈꯤꯌꯦ꯫